ꯊꯧꯕꯥꯜ ꯗꯤꯁꯇ꯭ꯔꯤꯛꯀꯤ ꯇꯣꯉꯥꯟ ꯇꯣꯉꯥꯟꯕ ꯃꯐꯝꯁꯤꯡꯗ ꯄꯥꯏꯈꯠꯂꯤꯕ ꯗꯤꯚꯦꯂꯞꯃꯦꯟꯠ ꯄ꯭ꯔꯣꯖꯦꯛꯠꯁꯤꯡꯒꯤ ꯐꯤꯕꯝꯁꯤꯡ ꯑꯁꯤ DC Thoubal Ahanthem Subhash IASꯅ ꯃꯔꯤ ꯂꯩꯅꯕ ꯗꯤꯄꯥꯔꯠꯃꯦꯟꯠꯁꯤꯡꯒꯤ ꯑꯣꯐꯤꯁꯤꯌꯦꯜꯁꯤꯡ ꯌꯥꯎꯅ ꯀꯣꯏꯅ ꯆꯠꯇꯨꯅ ꯌꯦꯡꯁꯤꯟꯈ꯭ꯔꯦ꯫ ꯊꯧꯕꯥꯜ, ꯂꯤꯂꯣꯡ ꯑꯃꯗꯤ ꯈꯥꯉꯕꯣꯛꯀꯤ ꯇꯣꯉꯥꯟ ꯇꯣꯉꯥꯟꯕ ꯃꯐꯝꯁꯤꯡꯗ ꯆꯠꯈꯤꯕ ꯉꯁꯤꯒꯤ ꯌꯦꯡꯁꯤꯟ ꯈꯣꯡꯆꯠ ꯑꯗꯨꯗ RDNPRꯒꯤ ꯃꯈꯥꯗ ꯄꯥꯏꯈꯠꯄ NREGAꯒꯤ ꯋꯥꯔꯛ ꯁꯥꯏꯠꯁꯤꯡ, ꯄ꯭ꯂꯥꯅꯤꯡ ꯗꯤꯄꯥꯔꯠꯃꯦꯟꯠꯀꯤ ꯃꯈꯥꯗ ꯄꯥꯏꯈꯠꯂꯤꯕ ꯊꯕꯛꯁꯤꯡ, DRDAꯒꯤ ꯃꯈꯥꯗ ꯄꯥꯏꯈꯠꯄ MLA LDꯁꯤꯡ, LADꯁꯤꯡ, PHEDꯒꯤ ꯃꯈꯥꯗ ꯄꯥꯏꯈꯠꯂꯤꯕ ꯖꯜ ꯖꯤꯕꯟ ꯃꯤꯁꯟ ꯑꯃꯗꯤ PWDꯒꯤ ꯃꯈꯥꯗ ꯄꯥꯏꯈꯠꯂꯤꯕ ꯂꯝꯕꯤ ꯊꯣꯡꯒꯤ ꯐꯤꯕꯝꯁꯤꯡ ꯌꯦꯡꯁꯤꯟꯈꯤ꯫ ꯉꯁꯤꯒꯤ ꯌꯦꯡꯁꯤꯟ ꯈꯣꯡꯆꯠ ꯑꯗꯨ ꯂꯣꯏꯔꯕ ꯃꯇꯨꯡ DC Thoubal Ahanthem ꯁꯨꯕꯥꯁꯅ ꯄꯥꯎꯃꯤꯁꯤꯡꯗ ꯍꯥꯏꯈꯤꯕꯗ, ꯇꯣꯉꯥꯟ ꯇꯣꯉꯥꯟꯕ ꯃꯐꯝ 20ꯂꯣꯝꯗ ꯄꯥꯏꯈꯠꯂꯤꯕ ꯆꯥꯎꯈꯠ ꯊꯧꯔꯥꯡꯒꯤ ꯊꯕꯛꯁꯤꯡꯒꯤ ꯐꯤꯕꯝ ꯌꯦꯡꯁꯤꯜꯂꯨꯕ ꯑꯁꯤꯗ ꯐꯪꯂꯛꯄ ꯔꯤꯄꯣꯔꯠꯁꯤꯡ ꯑꯗꯨ ꯂꯩꯉꯥꯛꯀꯤ ꯋꯦꯕꯁꯥꯏꯠꯇ ꯑꯞꯂꯣꯗ ꯇꯧꯅꯕ ꯊꯥꯕ ꯍꯧꯔꯦ ꯍꯥꯏꯔꯗꯨꯅ, ꯗꯤꯁꯇ꯭ꯔꯤꯛ ꯑꯁꯤꯗ ꯆꯥꯎꯈꯠ ꯊꯧꯔꯥꯡꯒꯤ ꯊꯕꯛ ꯄꯥꯏꯈꯠꯂꯤꯕ ꯗꯤꯄꯥꯔꯠꯃꯦꯟꯠꯁꯤꯡ ꯑꯃꯗꯤ ꯀꯣꯟꯇ꯭ꯔꯦꯛ ꯂꯧꯕꯤꯔꯤꯕꯁꯤꯡꯅ ꯃꯐꯝ ꯃꯇꯝ ꯆꯥꯅ ꯊꯕꯛ ꯂꯣꯏꯁꯤꯟꯗꯨꯅ ꯃꯤꯌꯥꯝꯗ ꯀꯥꯟꯅꯕ ꯐꯪꯍꯟꯅꯕ ꯍꯣꯠꯅꯕꯤꯌꯨ꯫ ꯃꯍꯥꯛꯅ ꯃꯈꯥ ꯇꯥꯅ ꯍꯥꯏ, ꯀꯔꯤꯒꯨꯝꯕ ꯊꯕꯛ ꯁꯨꯕꯗ ꯑꯃꯗꯤ ꯂꯣꯏꯁꯤꯟꯗꯅ ꯂꯩꯕ ꯃꯐꯝꯁꯤꯡ ꯌꯥꯎꯔꯒꯗꯤ ꯗꯤꯄꯨꯇꯤ ꯀꯃꯤꯁꯅꯔꯒꯤ ꯑꯣꯐꯤꯁꯇ ꯍꯛꯊꯦꯡꯅꯅ ꯂꯥꯛꯄꯤꯗꯨꯅ ꯋꯥꯀꯠꯄꯤꯔꯛꯎ ꯍꯥꯏꯔꯗꯨꯅ, ꯃꯤꯌꯥꯝꯗꯒꯤ ꯀꯝꯄ꯭ꯂꯦꯟꯕꯨ ꯂꯥꯛꯂꯕꯗꯤ ꯍꯤꯔꯝ ꯑꯗꯨꯗ ꯃꯇꯤꯛ ꯆꯥꯕ ꯑꯦꯛꯁꯟꯁꯤꯡ ꯂꯧꯈꯠꯅꯕ ꯍꯣꯠꯅꯒꯅꯤ ꯍꯥꯏꯈꯤ꯫ ꯉꯁꯤꯁꯤ ꯑꯩꯈꯣꯏ ꯊꯧꯕꯥꯜ ꯗꯤꯁꯇ꯭ꯔꯤꯛꯀꯤ ꯑꯣꯏꯅ ꯗꯤꯁꯇ꯭ꯔꯤꯛꯁꯤꯗ ꯂꯩꯔꯤꯕ ꯃꯔꯨꯑꯣꯏꯕ ꯗꯤꯄꯥꯔꯠꯃꯦꯟꯠ ꯈꯔꯒꯤ ꯑꯩꯈꯣꯏꯒꯤ ꯔꯤꯄ꯭ꯔꯖꯦꯟꯇꯦꯇꯤꯞꯁꯤꯡꯒ ꯂꯣꯏꯅꯅ ꯑꯩꯈꯣꯏꯒꯤ ꯗꯤꯁꯇ꯭ꯔꯤꯛꯁꯤꯗ ꯄꯥꯏꯈꯠꯂꯤꯕ ꯗꯤꯚꯦꯂꯞꯃꯦꯟꯠ ꯋꯥꯔꯛꯁ ꯃꯌꯥꯝ, ꯑꯩꯈꯣꯏꯒꯤ ꯐꯤꯜ ꯏꯟꯁꯄꯦꯛꯁꯟ ꯃꯌꯥꯝ ꯑꯃ ꯆꯠꯆꯔꯨꯏ꯫ ꯃꯔꯨꯑꯣꯏꯅ ꯉꯁꯤꯁꯤ ꯑꯩꯈꯣꯏꯅ RDPRꯒꯤ ꯃꯈꯥꯗ ꯄꯥꯏꯈꯠꯄ ꯑꯩꯈꯣꯏꯒꯤ ꯅꯔꯦꯒꯥꯒꯤ ꯁ꯭ꯀꯤꯝꯒꯤ ꯋꯥꯔꯛ ꯁꯥꯏꯠ ꯃꯌꯥꯝ ꯑꯃ ꯚꯤꯖꯤꯠ ꯇꯧꯕ, ꯑꯗꯒꯤ ꯑꯩꯈꯣꯏꯒꯤ ꯄ꯭ꯂꯥꯅꯤꯡ ꯗꯤꯄꯥꯔꯠꯃꯦꯟꯠꯀꯤ ꯃꯈꯥꯗ ꯄꯥꯏꯈꯠꯂꯤꯕ ꯁꯆꯤ, ꯑꯗꯒꯤ DRDAꯒꯤ ꯃꯈꯥꯗ ꯄꯥꯏꯈꯠꯂꯤꯕ ꯑꯩꯈꯣꯏꯒꯤ MLA LADSꯀꯤ ꯄ꯭ꯔꯣꯒ꯭ꯔꯥꯝꯁꯤꯡ, ꯑꯗꯒꯤ ꯌꯥꯝ ꯃꯔꯨꯑꯣꯏꯅ ꯑꯩꯈꯣꯏꯒꯤ PHEDꯒꯤ ꯃꯈꯥꯗ ꯄꯥꯏꯈꯠꯂꯤꯕ ꯖꯜ ꯖꯤꯕꯟ ꯃꯤꯁꯟ ꯑꯃꯁꯨꯡ PWDꯒꯤ ꯃꯈꯥꯗ ꯄꯥꯏꯈꯠꯂꯤꯕ ꯑꯩꯈꯣꯏꯒꯤ ꯂꯝꯕꯤ ꯊꯣꯡ ꯁꯦꯝꯕꯒꯤ ꯑꯩꯈꯣꯏ ꯃꯐꯝ 20ꯃꯨꯛ ꯍꯦꯟꯅ ꯑꯩꯈꯣꯏ ꯉꯁꯤ ꯚꯤꯖꯤꯠ ꯇꯧꯖꯔꯒ ꯑꯩꯈꯣꯏ ꯏꯟꯁꯄꯦꯛꯁꯟ ꯇꯧꯖꯔꯨꯏ꯫ ꯃꯁꯤꯗ ꯐꯪꯉꯛꯄ ꯐꯥꯏꯟꯗꯤꯡꯁꯤꯡꯁꯨ ꯑꯩꯈꯣꯏꯒꯤ ꯃꯅꯤꯄꯨꯔ ꯒꯣꯚꯔꯟꯃꯦꯟꯠꯀꯤ ꯑꯅꯧꯕ ꯑꯩꯈꯣꯏꯒꯤ ꯑꯦꯞ ꯑꯣꯏꯅ ꯄꯨꯊꯣꯛꯄꯤꯔꯛꯏꯕ ꯑꯩꯈꯣꯏꯒꯤ ꯚꯤꯖꯤꯠ ꯇ꯭ꯔꯦꯀꯔ ꯑꯩꯈꯣꯏꯅ ꯚꯤꯖꯤꯠ ꯇꯧꯕꯁꯤꯒꯤ ꯑꯩꯈꯣꯏꯅ ꯑꯞꯂꯣꯗ ꯇꯧꯖꯔꯒ ꯑꯩꯈꯣꯏꯒꯤ ꯃꯗꯨꯗ ꯐꯪꯉꯛꯄ ꯐꯥꯏꯟꯗꯤꯡꯁꯤꯡꯁꯨ ꯑꯩꯈꯣꯏ ꯊꯥꯕ ꯍꯧꯖꯔꯦ꯫ ꯑꯗꯨꯅ ꯑꯩꯅ ꯃꯁꯤꯗ ꯗꯤꯁꯇ꯭ꯔꯤꯛꯁꯤꯗ ꯗꯦꯕꯂꯞꯃꯦꯟ ꯑꯦꯛꯇꯤꯚꯤꯇꯤꯁ ꯄꯥꯏꯈꯠꯄꯤꯔꯤꯕ ꯗꯤꯄꯥꯔꯠꯃꯦꯟꯁꯤꯡ ꯑꯃꯁꯨꯡ ꯃꯁꯤꯒꯤ ꯀꯟꯇ꯭ꯔꯦꯛ ꯂꯧꯕꯤꯔꯤꯕ ꯏꯆꯤꯟ ꯏꯅꯥꯎꯁꯤꯡꯗ ꯑꯄꯤꯜ ꯇꯧꯖꯅꯤꯡꯕꯁꯤ, ꯑꯩꯈꯣꯏꯅ ꯄꯤꯔꯤꯕ ꯃꯇꯝ ꯑꯃꯁꯨꯡ ꯃꯐꯝꯗꯨꯗ ꯃꯇꯝ ꯆꯥꯅ ꯊꯕꯛꯁꯤ ꯂꯣꯏꯁꯤꯜꯂꯒ ꯄ꯭ꯔꯖꯥꯁꯤꯡꯗ ꯑꯩꯈꯣꯏ ꯀꯥꯟꯅꯕ ꯐꯪꯍꯟꯅꯕ ꯑꯩꯈꯣꯏ ꯄꯨꯟꯅ ꯍꯣꯠꯅꯃꯤꯟꯅꯁꯤ ꯍꯥꯏꯗꯨꯅ ꯑꯄꯤꯜ ꯇꯧꯖꯒꯦ꯫ ꯑꯗꯨꯒ ꯀꯔꯤꯒꯨꯝꯕ ꯊꯕꯛ ꯁꯨꯗꯕ ꯈꯣꯠꯄꯒꯤ ꯔꯤꯄꯣꯔꯠ ꯂꯩꯔꯒꯗꯤ ꯗꯤꯄꯨꯇꯤ ꯀꯃꯤꯁꯅꯔꯒꯤ ꯑꯣꯐꯤꯁꯇ ꯑꯩꯈꯣꯏꯒꯤ ꯗꯤꯁꯇ꯭ꯔꯤꯛ ꯂꯦꯚꯦꯜ ꯑꯣꯐꯤꯁꯥꯔꯁꯤꯡꯒꯤ ꯊ꯭ꯔꯨꯗ ꯅꯠꯇ꯭ꯔꯁꯨ ꯗꯥꯏꯔꯦꯛ ꯑꯩꯈꯣꯏꯗ ꯀꯝꯄ꯭ꯂꯦꯟ ꯊꯥꯕꯤꯔꯛꯑꯣ ꯍꯥꯏꯗꯨꯅ ꯑꯩ ꯑꯄꯤꯜ ꯇꯧꯖꯒꯦ꯫ ꯀꯝꯄ꯭ꯂꯦꯟ ꯂꯥꯛꯑꯒꯗꯤ ꯑꯩꯈꯣꯏ ꯃꯗꯨꯒꯤ ꯆꯞ ꯆꯥꯕ ꯑꯩꯈꯣꯏ ꯑꯦꯛꯁꯟ ꯂꯧꯅꯕ ꯑꯩꯈꯣꯏ ꯁꯨꯡꯁꯣꯏ ꯁꯣꯏꯗꯅ ꯇꯧꯖꯒꯅꯤ꯫